ꯑꯍꯥꯟꯕꯗ ꯑꯩꯈꯣꯏꯒꯤ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯑꯣꯖꯥꯁꯤꯡ ꯑꯃꯁꯨꯡ ꯏꯆꯤꯜ ꯏꯅꯥꯎꯁꯤꯡ ꯈ꯭ꯋꯥꯏ ꯄꯨꯝꯅꯃꯛꯄꯨ ꯑꯩꯍꯥꯛꯅ ꯈꯨꯔꯨꯝꯖꯔꯤ꯫ ꯏꯁꯣꯔꯒꯤ ꯋꯥꯍꯩ ꯄꯥꯊꯣꯛꯆꯒꯦ, ꯇꯥꯃꯤꯟꯅꯁꯤ꯫ ꯂꯨꯛ ꯄꯟꯗꯨꯞ 16, ꯄꯗ 28 ꯑꯃꯁꯨꯡ 29ꯗꯒꯤ ꯇꯥꯃꯤꯟꯅꯁꯤ꯫ ꯃꯔꯝꯗꯤ ꯑꯩꯒꯤ ꯏꯆꯤꯜ ꯏꯅꯥꯎ ꯃꯉꯥ ꯂꯩ, ꯃꯈꯣꯏꯅꯁꯨ ꯑꯋꯥꯕ ꯃꯐꯝ ꯑꯁꯤꯗ ꯂꯥꯛꯇꯅꯅꯕ ꯃꯍꯥꯛꯅ ꯃꯈꯣꯏꯗ ꯐꯖꯅ ꯁꯥꯈꯤ ꯄꯤꯕꯤꯅꯅꯕꯅꯤ꯫ ꯇꯧꯏꯒꯨꯝꯕꯁꯨꯡ ꯑꯕ꯭ꯔꯥꯍꯥꯝꯅ ꯍꯥꯏ, ꯃꯈꯣꯏꯒꯤꯗ ꯃꯧꯁꯤ ꯑꯃꯁꯨꯡ ꯏꯁꯣꯔꯒꯤ ꯋꯥ ꯇꯥꯛꯊꯣꯛꯄꯁꯤꯡ ꯂꯩ, ꯃꯈꯣꯏꯒꯤ ꯋꯥ ꯇꯥꯖꯁꯅꯨ꯫ ꯇꯥꯃꯤꯟꯅꯈ꯭ꯔꯕ ꯋꯥꯍꯩꯁꯤ ꯑꯩꯈꯣꯏ ꯃꯌꯥꯝꯒꯤ ꯃꯊꯛꯇ ꯏꯕꯨꯡꯉꯣꯅ ꯅꯧꯍꯧꯅꯅ ꯕꯣꯔ ꯄꯤꯅꯕꯤꯕ ꯑꯣꯏꯁꯅꯨ꯫ ꯑꯥꯃꯦꯟ꯫ ꯉꯁꯤꯒꯤ ꯅꯨꯃꯤꯠ ꯑꯁꯤꯗ ꯑꯩꯍꯥꯛꯀꯤ ꯁꯥꯔꯃꯣꯟ ꯑꯁꯤꯒꯤ ꯍꯤꯔꯝ ꯑꯣꯏꯅ ꯊꯝꯖꯕꯁꯤ ꯅꯣꯔꯣꯛ, ꯅꯣꯔꯣꯛ ꯍꯥꯏꯕꯅꯤ꯫ ꯄ꯭ꯔꯥꯔꯊꯅꯥ ꯇꯧꯖꯒꯦ꯫ ꯁꯔꯒꯗ ꯂꯩꯕ ꯏꯄꯥ, ꯅꯆꯥꯅ ꯏꯕꯨꯡꯉꯣ ꯅꯍꯥꯛꯀꯤ ꯋꯥꯍꯩ ꯍꯥꯏꯗꯣꯛꯆꯒꯗꯕꯁꯦ ꯑꯩꯍꯥꯛꯀꯤ ꯆꯤꯟꯗꯣꯜ ꯂꯩꯇꯣꯟ ꯅꯍꯥꯛꯅ ꯁꯣꯛꯄꯤꯌꯨ, ꯅꯍꯥꯛꯅ ꯁꯤꯖꯤꯟꯅꯕꯤꯌꯨ꯫ ꯁꯥꯔꯃꯣꯟ ꯑꯁꯦ ꯇꯥꯒꯗꯕ ꯈꯨꯗꯤꯡꯃꯛꯇ ꯊꯋꯥꯏ ꯑꯁꯦꯡꯕꯒꯤ ꯄꯥꯡꯒꯜ ꯐꯪꯕ ꯌꯥꯕ, ꯊꯋꯥꯏꯒꯤ ꯑꯣꯏꯕ ꯄꯥꯡꯒꯜ ꯐꯪꯕ ꯌꯥꯕ ꯑꯗꯨꯒꯨꯝꯕ ꯁꯥꯔꯃꯣꯟ, ꯑꯗꯨꯒꯨꯝꯕ ꯅꯍꯥꯛꯀꯤ ꯋꯥꯍꯩ ꯑꯣꯏꯍꯟꯕꯤꯌꯨ ꯍꯥꯏꯗꯨꯅ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤꯕꯅꯤ꯫ ꯑꯥꯃꯦꯟ꯫ ꯃꯁꯤꯒꯤ ꯋꯥꯔꯤ ꯑꯁꯦ ꯖꯤꯁꯨ ꯈ꯭ꯔꯤꯁꯇ ꯃꯁꯥꯃꯛꯅ ꯂꯤꯕꯤꯔꯝꯕ ꯋꯥꯔꯤꯅꯤ꯫ ꯃꯔꯨꯑꯣꯏꯅ ꯏꯅꯥꯛ ꯈꯨꯟꯕ ꯅꯨꯄꯥ ꯑꯁꯤꯒ ꯑꯗꯨꯒ ꯂꯥꯏꯔꯕ ꯂꯥꯖꯔꯒꯤ ꯋꯥꯔꯤ ꯑꯁꯦ ꯖꯤꯁꯨ ꯈ꯭ꯔꯤꯁꯇꯅ ꯃꯍꯥꯛꯀꯤ ꯃꯆꯤꯟꯃꯛꯅ ꯂꯤꯕꯤꯔꯝꯕ ꯋꯥꯔꯤ ꯑꯗꯨꯅꯤ꯫ ꯉꯁꯤꯒꯤ ꯅꯨꯃꯤꯠ ꯑꯁꯤꯗ ꯑꯩꯅ ꯐꯣꯡꯗꯣꯛꯆꯅꯤꯡꯕ ꯃꯔꯨ ꯑꯣꯏꯕꯗꯨꯗꯤ ꯑꯩꯈꯣꯏ ꯄꯨꯝꯅꯃꯛ ꯅꯣꯔꯣꯛꯇ ꯅꯠꯇꯅ ꯁꯔꯒ ꯌꯧꯕꯁꯤꯅꯤ꯫ ꯑꯗꯨꯒ ꯑꯃꯨꯛ ꯅꯣꯂꯨꯛꯅ ꯑꯩꯅ ꯍꯥꯏꯖꯅꯤꯡꯕꯗꯤ, ꯑꯩꯕꯨ ꯑꯔꯥꯟꯕ ꯇꯥꯍꯟꯕꯤꯒꯅꯤ ꯍꯥꯏꯕ ꯅꯠꯇꯅ ꯀꯟꯕꯤꯒꯅꯤ ꯍꯥꯏꯅ ꯍꯥꯏꯗꯣꯛꯄ ꯉꯝꯅꯅꯕ ꯑꯩꯈꯣꯏ ꯍꯣꯠꯅꯁꯤ꯫ ꯄꯥꯊꯣꯛꯈ꯭ꯔꯕ ꯋꯥꯔꯤ ꯑꯁꯤꯗ ꯅꯣꯔꯣꯛꯀꯤ ꯃꯇꯥꯡꯗ ꯄꯜꯂꯦ꯫ ꯑꯗꯨꯕꯨ ꯃꯁꯤꯗ ꯑꯩꯈꯣꯏꯅ ꯎꯕꯁꯤ ꯑꯋꯥꯕ ꯈꯥꯡꯂꯤꯕ ꯏꯅꯥꯛ ꯈꯨꯟꯕ ꯅꯨꯄꯥ ꯑꯁꯤꯅ ꯃꯍꯥꯛꯅ ꯂꯩꯔꯤꯕ ꯃꯐꯝ ꯑꯁꯤꯒ ꯑꯗꯨꯒ ꯑꯕ꯭ꯔꯥꯍꯥꯝꯒꯤ ꯃꯅꯥꯛꯇ ꯄꯦꯔꯥꯗꯥꯏꯁꯇ ꯅꯨꯡꯉꯥꯏꯅ ꯍꯔꯥꯎꯅ ꯂꯩꯔꯤꯕ ꯂꯥꯏꯔꯕ ꯂꯥꯖꯔꯒ ꯃꯈꯣꯏ ꯑꯃꯅ ꯑꯃꯕꯨ ꯎꯕ ꯐꯪꯕꯒꯤ ꯃꯇꯥꯡꯁꯨ ꯄꯜꯂꯤ꯫ ꯑꯗꯨꯒ ꯋꯥꯐꯝ ꯑꯃꯅ, ꯑꯍꯥꯟꯕꯗ ꯏꯁꯣꯔꯒꯤ ꯅꯨꯡꯁꯤꯕ, ꯀꯟꯕꯤꯕ ꯑꯃꯗꯤ ꯊꯧꯖꯥꯜ ꯑꯁꯦ ꯑꯩꯈꯣꯏꯅ ꯁꯦꯡꯅ ꯈꯪꯗ꯭ꯔꯒꯗꯤ, ꯅꯣꯔꯣꯛ ꯍꯥꯏꯕꯁꯤ ꯀꯔꯤꯅꯣ? ꯃꯁꯤ ꯑꯩꯈꯣꯏꯅ ꯀꯩꯗꯧꯉꯩꯗꯁꯨ ꯁꯦꯡꯅ ꯈꯪꯕ ꯉꯝꯂꯣꯏ꯫ ꯑꯗꯨꯒ ꯑꯃꯨꯛꯁꯨ ꯅꯣꯔꯣꯛꯀꯤ ꯃꯇꯥꯡ ꯑꯁꯤꯗ ꯅꯪ ꯑꯩꯅ ꯃꯥꯡꯂꯤꯕ ꯊꯋꯥꯏꯁꯤꯡꯒꯤꯗꯃꯛ ꯃꯤꯅꯨ ꯄꯤꯔꯥꯡꯒ ꯂꯣꯏꯅꯅ ꯄꯣꯠꯂꯨꯝ ꯑꯃ ꯄꯨꯕꯒꯨꯝꯅ ꯄꯨꯗ꯭ꯔꯒꯗꯤ ꯀꯩꯗꯧꯉꯩꯗꯁꯨ ꯁꯟꯗꯣꯛꯂꯣꯏꯗꯕꯅꯤ ꯍꯥꯏꯕꯁꯤꯁꯨ ꯑꯩꯅ ꯉꯁꯤ ꯅꯨꯃꯤꯠ ꯑꯁꯤꯗ ꯑꯩꯅ ꯍꯥꯏꯖꯅꯤꯡꯕꯅꯤ꯫ ꯑꯩꯈꯣꯏꯅ ꯈꯪꯉꯤ, ꯅꯣꯔꯣꯛ ꯍꯥꯏꯕꯁꯦ ꯃꯤꯑꯣꯏꯕꯒꯤꯗꯃꯛ ꯁꯦꯝꯈꯤꯕ ꯅꯠꯇꯦ, ꯑꯗꯨꯕꯨ ꯁꯩꯇꯥꯟ ꯑꯃꯁꯨꯡ ꯃꯥꯒꯤ ꯗꯨꯠꯁꯤꯡꯒꯤꯗꯃꯛ ꯁꯦꯝꯈꯤꯕꯅꯤ꯫ ꯃꯤꯑꯣꯏꯕ ꯀꯅꯥ ꯑꯃꯠꯇꯅ ꯅꯣꯔꯣꯛ ꯑꯁꯤ ꯄꯥꯝꯗꯦ꯫ ꯄꯥꯞꯀꯤ ꯊꯕꯛ ꯑꯃꯁꯨꯡ ꯃꯗꯨꯒꯨꯝꯕ ꯐꯠꯇꯕ ꯊꯕꯛ ꯇꯧꯕꯁꯦ ꯄꯥꯝꯗꯦ꯫ ꯂꯥꯜ ꯇꯧꯅꯕ ꯑꯃꯁꯨꯡ ꯂꯥꯜꯒꯤ ꯃꯔꯝꯅ ꯆꯥꯕ ꯐꯪꯅꯗꯕ ꯑꯁꯤ ꯑꯅꯥ ꯊꯣꯛꯄꯁꯦ ꯀꯅꯥꯅꯁꯨ ꯄꯥꯝꯗꯦ꯫ ꯑꯗꯨꯕꯨ ꯇꯁꯦꯡꯅꯃꯛꯀꯤ ꯂꯥꯜꯗꯤ ꯂꯦꯞꯇꯦ, ꯉꯁꯤꯁꯨ ꯑꯗꯨꯝ ꯇꯧꯅꯔꯤ꯫ ꯑꯩꯅ ꯍꯥꯏꯖꯅꯤꯡꯕꯗꯤ, ꯄꯥꯞ, ꯅꯣꯔꯣꯛ, ꯂꯥꯜ, ꯆꯥꯛ ꯇꯥꯡꯕ, ꯆꯥꯕ ꯐꯪꯗꯕ ꯍꯥꯏꯔꯤꯕꯁꯤꯡ ꯑꯁꯦ ꯑꯩꯈꯣꯏ ꯄꯥꯝꯗꯦ꯫ ꯑꯩꯈꯣꯏ ꯄꯥꯝꯗꯦ ꯍꯥꯏꯔꯕꯁꯨ ꯃꯁꯤꯒꯤ ꯑꯁꯦꯡꯕꯁꯤꯡꯁꯦ ꯑꯩꯈꯣꯏꯅ ꯑꯣꯟꯊꯣꯛꯄ ꯌꯥꯔꯣꯏ꯫ ꯃꯁꯤ ꯇꯁꯦꯡꯅ ꯂꯩꯔꯤꯕꯅꯤ, ꯊꯣꯛꯂꯤꯕꯅꯤ꯫ ꯑꯗꯨꯒ ꯅꯪ ꯑꯩꯅ ꯁꯤꯕ ꯄꯥꯝꯗꯦ ꯍꯥꯏꯔꯕꯁꯨ ꯇꯁꯦꯡꯕꯗꯤ ꯁꯤꯗꯕꯗꯤ ꯌꯥꯔꯣꯏ꯫ ꯑꯗꯨꯅ ꯑꯅꯤꯁꯨꯕ ꯇꯤꯃꯣꯊꯤ 4:2ꯗ ꯄꯣꯜꯅ ꯇꯤꯃꯣꯊꯤꯗ ꯍꯥꯏꯔꯤ, "ꯋꯥꯗꯨ ꯁꯟꯗꯣꯛꯎ, ꯑꯗꯨꯒ ꯅꯪ ꯑꯩꯕꯨ ꯏꯁꯣꯔꯅ ꯀꯧꯕꯤꯕꯒꯤ ꯃꯇꯨꯡ ꯏꯟꯅ ꯑꯩꯈꯣꯏꯅ ꯍꯥꯏꯕ ꯏꯜꯂꯕꯗꯤ, ꯑꯐꯕ ꯋꯥꯄꯥꯎ ꯁꯟꯗꯣꯛꯄꯒꯤ ꯊꯧꯒꯜ ꯑꯁꯦ ꯑꯩꯈꯣꯏꯅ ꯇꯧꯔꯕꯗꯤ, ꯅꯣꯔꯣꯛ ꯍꯥꯏꯔꯤꯕ ꯋꯥꯍꯩꯁꯤꯒꯤ ꯃꯇꯥꯡ ꯑꯁꯦ ꯑꯩꯈꯣꯏ ꯁꯟꯗꯣꯛꯄ ꯇꯥꯏ꯫ ꯃꯔꯝꯗꯤ ꯄ꯭ꯔꯚꯨ ꯖꯤꯁꯨꯅꯁꯨ ꯇꯝꯕꯤꯕ, ꯑꯗꯨꯒ ꯑꯩꯈꯣꯏꯅ ꯃꯁꯤꯕꯨ ꯁꯟꯗꯣꯛꯄꯁꯦ ꯃꯍꯥꯛꯅ ꯌꯥꯝꯅ ꯄꯥꯝꯖꯕ ꯊꯧꯗꯥꯡ ꯑꯗꯨꯅꯤ꯫ ꯁꯤꯡꯂꯨꯞ ꯈꯔꯗꯤ ꯅꯣꯔꯣꯛꯀꯤ ꯃꯇꯥꯡꯁꯦ ꯁꯟꯗꯣꯛꯄ ꯌꯥꯗꯕ, ꯁꯟꯗꯣꯛꯄ ꯄꯥꯝꯗꯕꯁꯨ ꯂꯩꯔꯤꯕꯅꯤ꯫ ꯃꯁꯤꯁꯨ ꯑꯉꯛꯄ ꯑꯃꯅꯤ꯫ ꯑꯩꯈꯣꯏꯅ ꯆꯤꯡ ꯂꯝꯕꯤꯗ ꯒꯥꯔꯤꯗ ꯆꯠꯄ ꯃꯇꯝꯗ ꯌꯥꯝꯅ ꯁꯥꯊꯤꯕ ꯇꯔꯅꯤꯡ ꯄꯣꯏꯟꯠ ꯀꯌꯥ ꯀꯌꯥꯗ ꯗ꯭ꯔꯥꯏꯚꯔꯁꯤꯡꯅ ꯑꯦꯂꯔꯠ ꯑꯣꯏꯅꯕꯒꯤ, ꯆꯦꯛꯁꯤꯟꯅꯕꯒꯤꯗꯃꯛꯇ ꯁꯥꯏꯟꯕꯣꯔꯗ ꯇꯞꯅ ꯊꯧꯅꯅꯕ ꯏꯔꯒ ꯊꯦꯠꯄꯁꯦ ꯑꯩꯈꯣꯏꯅ ꯎꯕ ꯐꯪꯕꯅꯤ꯫ ꯃꯗꯨ ꯑꯦꯛꯁꯤꯗꯦꯟ ꯊꯣꯛꯇꯅꯕ, ꯑꯁꯤ ꯑꯅꯥ ꯊꯣꯛꯇꯅꯕ ꯆꯦꯛꯁꯤꯟꯅ ꯒꯥꯔꯤ ꯊꯧꯅꯅꯕꯅꯤ꯫ ꯃꯗꯨ ꯍꯥꯟꯅꯅ ꯈꯪꯍꯜꯂꯤꯕꯅꯤ꯫ ꯃꯗꯨ ꯗ꯭ꯔꯥꯏꯚꯔꯁꯤꯡꯅꯁꯨ ꯏꯜꯂꯤꯕꯅꯤ꯫ ꯑꯗꯨꯅ ꯍꯥꯏꯔꯤꯕ ꯇꯔꯅꯤꯡ ꯄꯣꯏꯟꯠꯁꯤꯡ ꯑꯗꯨꯗ ꯆꯦꯛꯁꯤꯟꯅꯅꯕ ꯁꯥꯏꯟꯕꯣꯔꯗꯁꯤꯡ ꯑꯗꯣ ꯊꯦꯠꯐꯝ ꯊꯣꯛꯄꯅꯤ꯫ ꯑꯗꯨꯅ ꯑꯩꯅ ꯍꯥꯏꯖꯅꯤꯡꯕꯗꯤ, ꯏꯁꯣꯔꯒꯤ ꯋꯥ ꯄꯥꯎ ꯁꯟꯗꯣꯛꯄ ꯑꯃ ꯑꯣꯏꯅ ꯖꯤꯁꯨꯅ ꯇꯝꯕꯤꯔꯤꯕ ꯅꯣꯔꯣꯛꯀꯤ ꯃꯇꯥꯡ ꯑꯁꯤꯗ ꯆꯦꯛꯁꯤꯟꯅꯅꯕꯒꯤꯗꯃꯛ, ꯅꯣꯔꯣꯛꯇ ꯁꯤꯗꯅꯅꯕꯒꯤꯗꯃꯛ ꯁꯟꯗꯣꯛꯐꯝ ꯊꯣꯛꯏ ꯍꯥꯏꯕꯁꯤꯅꯤ꯫ ꯃꯤ ꯄꯨꯝꯅꯃꯛꯅ ꯊꯦꯡꯅꯔꯒꯗꯕ ꯋꯥꯌꯦꯜ ꯑꯗꯨꯒꯤ ꯃꯇꯥꯡꯗ ꯃꯤꯁꯤꯡꯗ ꯑꯩꯈꯣꯏꯅ ꯆꯦꯛꯁꯤꯟꯅꯅꯕꯒꯤꯗꯃꯛ ꯃꯥꯡꯖꯧꯅꯅ ꯍꯥꯏꯗꯣꯛꯄꯁꯦ ꯑꯐꯕ, ꯑꯆꯨꯝꯕ ꯑꯣꯏꯔꯣꯏꯗ꯭ꯔꯥ ꯍꯥꯏꯕꯁꯤꯅꯤ꯫ ꯑꯗꯨꯅ ꯂꯨꯛ ꯄꯟꯗꯨꯞ 8ꯗ ꯅꯣꯡꯃ ꯄ꯭ꯔꯚꯨ ꯖꯤꯁꯨꯅ ꯁꯦꯡꯗꯕ ꯊꯋꯥꯏ ꯃꯌꯥꯝꯅ ꯌꯣꯝꯁꯤꯜꯂꯕ ꯅꯨꯄꯥ ꯑꯃ ꯐꯍꯟꯕꯤꯔꯝꯃꯤ꯫ ꯍꯥꯏꯔꯤꯕ ꯁꯦꯡꯗꯕ ꯊꯋꯥꯏ ꯃꯌꯥꯝ ꯑꯃꯅ ꯂꯣꯏꯅꯕ ꯅꯨꯄꯥ ꯑꯁꯤꯅ ꯂꯩꯔꯤꯕ ꯃꯥꯏꯀꯩꯗꯨꯗ ꯀꯅꯥ ꯑꯃꯠꯇꯅ ꯆꯠꯄ ꯉꯝꯅꯔꯝꯗꯦ, ꯃꯔꯝꯗꯤ ꯃꯍꯥꯛ ꯌꯥꯝꯅ ꯁꯥꯊꯤꯕ, ꯃꯤꯅ ꯀꯤꯅꯕ ꯅꯨꯄꯥ ꯑꯃ ꯑꯣꯏꯕꯅꯤ꯫ ꯄ꯭ꯔꯚꯨ ꯖꯤꯁꯨꯅ ꯅꯨꯄꯥ ꯑꯗꯨꯕꯨ ꯐꯍꯟꯕꯤꯕꯒꯤꯗꯃꯛ ꯍꯔꯥꯎꯕꯒꯤ ꯃꯍꯨꯠꯇꯗꯤ ꯃꯐꯝ ꯑꯗꯨꯒꯤ ꯃꯤꯁꯤꯡ ꯑꯗꯨꯅ ꯖꯤꯁꯨꯗ ꯃꯐꯝ ꯑꯗꯨ ꯊꯥꯗꯣꯛꯇꯨꯅ ꯆꯠꯈꯤꯅꯕ ꯍꯥꯏꯅ ꯍꯥꯏꯖꯔꯝꯃꯤ꯫ ꯃꯔꯝꯗꯤ ꯃꯤꯁꯤꯡ ꯑꯗꯨꯅ ꯇꯥꯏꯕꯪꯄꯥꯟꯕꯒꯤ ꯑꯣꯏꯕ ꯃꯥꯡꯖꯕꯗꯨ ꯃꯈꯣꯏꯅ ꯄꯥꯝꯗꯦ꯫ ꯐꯤ ꯐꯥꯎꯕ ꯁꯦꯠꯇꯕ ꯃꯈꯩ ꯉꯥꯎꯔꯕ, ꯁꯦꯡꯗꯕ ꯊꯋꯥꯏ ꯃꯌꯥꯝꯅ ꯌꯣꯝꯁꯤꯜꯂꯤꯕ ꯅꯨꯄꯥ ꯑꯗꯨꯅ ꯐꯔꯛꯄꯗꯣ ꯃꯈꯣꯏꯅ ꯍꯔꯥꯎꯈꯤꯗꯦ, ꯃꯗꯨ ꯃꯈꯣꯏꯅ ꯄꯥꯝꯗꯦ꯫ ꯃꯤꯁꯤꯡ ꯑꯗꯨꯒꯤ ꯍꯥꯏꯖꯕꯗꯣ ꯖꯤꯁꯨꯅ ꯇꯥꯕꯤꯈꯤ, ꯑꯗꯨꯒ ꯃꯈꯣꯏꯗꯨ ꯊꯥꯗꯣꯛꯇꯨꯅ ꯖꯤꯁꯨꯅ ꯃꯐꯝ ꯑꯗꯨꯗꯒꯤ ꯆꯠꯈꯤꯕꯅꯤ꯫ ꯀꯔꯤꯒꯨꯝꯕ ꯉꯁꯤ ꯑꯩꯈꯣꯏꯅ ꯅꯣꯔꯣꯛꯀꯤ ꯃꯇꯥꯡꯗ ꯁꯟꯗꯣꯛꯄꯁꯤ ꯄꯥꯝꯗꯦ, ꯇꯥꯅꯤꯡꯗꯦ ꯍꯥꯏꯅ ꯀꯅꯥꯒꯨꯝꯕ ꯈꯔꯅ ꯍꯥꯏꯔꯒꯗꯤ ꯀꯔꯤꯁꯨ ꯀꯥꯏꯗꯦ, ꯃꯗꯨꯗ ꯖꯤꯁꯨꯒꯤ ꯑꯌꯦꯠꯄ ꯑꯄꯟꯕ ꯀꯔꯤꯁꯨ ꯃꯗꯨꯗ ꯂꯩꯔꯣꯏ꯫ ꯑꯗꯨꯝ ꯑꯣꯏꯅꯃꯛꯄꯨ ꯑꯗꯣꯝꯕꯨ ꯏꯇꯣꯝꯇ ꯊꯥꯗꯣꯛꯄꯤꯔꯝꯒꯅꯤ꯫ ꯀꯔꯤꯒꯨꯝꯕ ꯑꯗꯣꯝꯕꯨ ꯏꯁꯣꯔꯒꯤ ꯊꯋꯥꯏꯅ ꯏꯇꯣꯝꯇ ꯊꯥꯗꯣꯛꯄꯤꯔꯝꯂꯕꯗꯤ, ꯑꯗꯣꯝꯅ ꯄ꯭ꯔꯚꯨ ꯖꯤꯁꯨꯒꯤ ꯀꯟꯕꯤꯕꯁꯦ ꯀꯩꯗꯧꯉꯩꯗꯁꯨ ꯐꯪꯕ ꯉꯝꯂꯔꯣꯏ, ꯏꯁꯣꯔꯒꯤ ꯂꯩꯕꯥꯛ ꯑꯗꯨꯗ ꯆꯪꯕ ꯐꯪꯂꯔꯣꯏ ꯍꯥꯏꯕꯅꯤ꯫ ꯃꯤ ꯑꯌꯥꯝꯕꯅ ꯆꯦꯛꯁꯤꯟꯕꯒꯤ ꯃꯇꯥꯡ ꯑꯃꯁꯨꯡ ꯋꯥꯌꯦꯜꯒꯤ ꯃꯇꯥꯡ ꯑꯁꯦ ꯃꯁꯤꯗ ꯁꯥꯔꯃꯣꯟ ꯇꯥꯕꯁꯤ ꯄꯥꯝꯗꯦ꯫ ꯃꯈꯣꯏꯅ ꯃꯁꯤꯕꯨ ꯃꯔꯨ ꯑꯣꯏꯅ ꯈꯟꯗꯦ꯫ ꯑꯗꯨꯕꯨ ꯑꯩꯅ ꯍꯥꯏꯖꯅꯤꯡꯕꯗꯤ, ꯀꯅꯥꯒꯨꯝꯕ ꯑꯃꯅ ꯄꯥꯞꯀꯤ ꯏꯔꯣꯟꯅꯨꯡꯗ ꯂꯨꯞꯄ ꯎꯔꯕꯗꯤ, ꯃꯁꯤꯒꯤ ꯑꯐꯕ ꯋꯥꯄꯥꯎ ꯑꯁꯤ ꯈꯛꯇꯅ ꯃꯍꯥꯛꯀꯤ ꯍꯤꯡꯕꯒꯤ ꯄꯥꯝꯕꯩ ꯑꯗꯣ ꯑꯣꯏꯒꯗꯕꯅꯤ, ꯀꯔꯤꯒꯨꯝꯕ ꯑꯩꯈꯣꯏꯅ ꯍꯤꯡꯅꯕꯒꯤ ꯃꯇꯦꯡ ꯑꯗꯣ ꯃꯤ ꯑꯗꯨꯗ ꯄꯤꯔꯒꯗꯤ꯫ ꯑꯗꯨꯅ ꯑꯔꯥꯝ ꯈꯧꯔꯥꯡꯂꯤꯕ ꯃꯤꯁꯤꯡꯕꯨ ꯊꯋꯥꯏꯒꯤ ꯆꯤꯟꯖꯥꯛ ꯄꯤꯖꯗꯨꯅ ꯊꯜꯍꯟꯕꯁꯦ, ꯃꯗꯨ ꯑꯩꯈꯣꯏꯒꯤ ꯊꯧꯗꯥꯡꯅꯤ꯫ ꯂꯤꯜ ꯈꯥꯔꯧꯒꯤ ꯍꯨꯒꯨꯝꯅ ꯄꯥꯞꯅ ꯌꯣꯝꯁꯤꯜꯂꯕ ꯃꯤꯁꯤꯡꯕꯨ ꯖꯤꯁꯨ ꯈ꯭ꯔꯤꯁꯇꯒꯤ ꯏꯒꯤ ꯃꯄꯥꯟꯅ ꯃꯈꯣꯏꯕꯨ ꯀꯟꯕꯤꯕꯁꯦ ꯑꯩꯈꯣꯏꯒꯤ ꯏꯊꯧꯗꯥꯡꯅꯤ꯫ ꯃꯈꯣꯏꯕꯨ ꯀꯟꯕꯤꯅꯕ ꯑꯩꯈꯣꯏ ꯍꯣꯠꯅꯕ ꯇꯥꯏ꯫ ꯑꯃꯝꯕꯗ ꯑꯃꯥꯡꯕꯒꯨꯝꯅ ꯂꯩꯔꯤꯕꯁꯤꯡꯕꯨ ꯑꯐꯕ ꯋꯥꯄꯥꯎꯒꯤ ꯃꯉꯥꯜ ꯑꯁꯤꯅ ꯃꯤꯁꯤꯡꯕꯨ ꯑꯃꯝꯕ ꯑꯗꯨꯗꯒꯤ ꯑꯩꯈꯣꯏꯅ ꯄꯨꯊꯣꯔꯛꯄ ꯇꯥꯏ꯫ ꯄꯥꯞꯀꯤ ꯑꯐꯥ ꯑꯄꯨꯟꯕꯗ ꯂꯩꯔꯤꯕꯁꯤꯡꯕꯨ ꯑꯐꯕ ꯋꯥꯄꯥꯎ ꯑꯁꯤꯅ ꯃꯅꯤꯡ ꯇꯝꯍꯟꯕ ꯇꯥꯏ꯫ ꯊꯋꯥꯏꯒꯤ ꯑꯅꯥꯕꯁꯤꯡꯕꯨ ꯖꯤꯁꯨꯒꯤ ꯏꯒꯤ ꯃꯄꯥꯟꯅ ꯃꯈꯣꯏꯕꯨ ꯐꯍꯟꯕꯤꯕ ꯑꯩꯈꯣꯏꯒꯤ ꯊꯧꯗꯥꯡꯅꯤ꯫ ꯊꯋꯥꯏꯒꯤ ꯑꯁꯣꯜ ꯑꯅꯥꯕꯁꯤꯡꯕꯨ, ꯊꯋꯥꯏꯗ ꯅꯥꯔꯕꯁꯤꯡꯕꯨ, ꯊꯋꯥꯏꯗ ꯅꯥꯔꯤꯕ ꯃꯤꯁꯤꯡ ꯑꯗꯣ ꯃꯈꯣꯏꯅꯗꯤ ꯑꯔꯥꯎꯕ ꯑꯄꯥꯛꯄ ꯂꯝꯕꯤꯗ ꯆꯠꯂꯤꯕꯅꯤ꯫ ꯑꯗꯨꯒꯨꯝꯕ ꯑꯃꯥꯡꯕꯒꯤ ꯂꯝꯕꯤꯗ ꯆꯠꯂꯤꯕ ꯑꯗꯨꯗꯒꯤ ꯑꯈꯨꯕ ꯂꯝꯕꯤꯔꯣꯝꯗ ꯄꯨꯁꯤꯜꯂꯛꯄꯁꯦ ꯑꯩꯈꯣꯏꯒꯤ ꯏꯊꯧꯗꯥꯡꯅꯤ꯫ ꯃꯗꯨ ꯉꯝꯒꯗꯧꯕꯗꯤ ꯁꯟꯗꯣꯛꯂꯤꯕ ꯑꯆꯨꯝꯕ ꯖꯤꯁꯨꯒꯤ ꯑꯐꯕ ꯋꯥꯄꯥꯎ ꯑꯁꯤꯒꯤ ꯃꯄꯥꯟ ꯈꯛꯇꯅꯅꯤ꯫ ꯃꯁꯤꯇꯅ ꯃꯤꯁꯤꯡꯕꯨ ꯂꯣꯝꯕ ꯅꯥꯏꯗꯕ ꯍꯤꯡꯕ ꯑꯗꯨ ꯄꯤꯗꯣꯔꯤꯕꯅꯤ꯫ ꯁꯃꯨꯗ꯭ꯔꯒꯨꯝꯅ ꯄꯥꯛꯂꯕ ꯇꯥꯏꯕꯪ ꯏꯄꯥꯛ ꯑꯁꯤꯗ ꯅꯣꯡꯂꯩ ꯅꯨꯡꯁꯤꯠ, ꯏꯊꯛ ꯏꯄꯣꯝ ꯃꯔꯛꯇ ꯑꯋꯥꯕ ꯈꯥꯡꯂꯤꯕꯁꯤꯡꯕꯨ ꯖꯤꯁꯨ ꯈ꯭ꯔꯤꯁꯇꯒꯤ ꯋꯥꯄꯥꯎ ꯑꯁꯤ ꯈꯛꯇꯅ ꯑꯁꯦꯡꯕ ꯏꯪꯊꯕ ꯑꯗꯨꯒꯨꯝꯕ ꯄꯨꯟꯁꯤ ꯑꯗꯣ ꯐꯪꯍꯟꯕꯁꯦ ꯑꯩꯈꯣꯏꯒꯤ ꯗꯥꯏꯇꯅꯤ꯫ ꯃꯤꯁꯤꯡ ꯑꯁꯤꯅ ꯃꯁꯤꯕꯨ ꯇꯥꯅꯤꯡꯗ꯭ꯔꯁꯨ, ꯄꯥꯝꯗ꯭ꯔꯕꯁꯨ, ꯇꯥꯍꯟꯅꯅꯕ ꯍꯣꯠꯅꯕꯁꯦ ꯑꯩꯈꯣꯏꯗ ꯏꯁꯣꯔꯅ ꯃꯔꯨ ꯑꯣꯏꯅ ꯁꯤꯟꯅꯕꯤꯕ ꯊꯧꯗꯥꯡ ꯑꯗꯨꯅꯤ꯫ ꯃꯤ ꯈꯔꯅꯗꯤ ꯑꯩꯈꯣꯏ ꯀꯟꯕꯤꯈ꯭ꯔꯕꯅꯤ, ꯑꯩꯈꯣꯏ ꯃꯥꯡꯂꯔꯣꯏ ꯍꯥꯏꯅ ꯃꯈꯣꯏꯅ ꯍꯥꯏꯕ ꯌꯥꯏ꯫ ꯃꯁꯤꯃꯛ ꯑꯦꯗꯦꯟ ꯂꯩꯀꯣꯜ ꯑꯗꯨꯗ ꯁꯩꯇꯥꯟꯅ ꯑꯦꯕꯤꯗ ꯍꯥꯏꯈꯤꯕꯅꯤ꯫ ꯏꯁꯣꯔꯅꯗꯤ ꯃꯁꯤꯒꯤ ꯄꯥꯝꯕꯤꯁꯤꯒꯤ ꯍꯩꯁꯦ ꯆꯥꯔꯕꯗꯤ ꯁꯤꯒꯅꯤ ꯍꯥꯏꯅ ꯍꯥꯏꯈꯤ꯫ ꯑꯗꯨꯕꯨ ꯁꯩꯇꯥꯟꯅꯗꯤ ꯃꯁꯤ ꯆꯥꯎ, ꯅꯍꯥꯛ ꯁꯤꯔꯣꯏ ꯍꯥꯏꯅ ꯍꯥꯏꯈꯤꯕꯅꯤ꯫ ꯑꯗꯨꯅ ꯍꯧꯖꯤꯛꯀꯤ ꯃꯇꯝ ꯑꯁꯤꯗ ꯁꯤꯡꯂꯨꯞ ꯈꯔꯗꯤ ꯖꯤꯁꯨꯕꯨ ꯊꯥꯖꯔꯗꯤ ꯂꯣꯏꯔꯦ, ꯀꯟꯕꯤꯈ꯭ꯔꯕꯅꯤ, ꯁꯤꯔꯔꯣꯏ, ꯑꯔꯥꯟ ꯈꯨꯕꯝ ꯁꯣꯏꯗ꯭ꯔꯕꯅꯤ ꯍꯥꯏꯗꯨꯅ ꯀꯟꯅ ꯁꯟꯗꯣꯛꯂꯤ꯫ ꯑꯩꯈꯣꯏ ꯑꯁꯦ ꯅꯣꯔꯣꯛꯇ ꯑꯃꯨꯛ ꯍꯟꯅ ꯇꯥꯕ ꯌꯥꯕꯅꯤ ꯍꯥꯏꯕꯁꯦ ꯃꯈꯣꯏꯅ ꯌꯥꯅꯤꯡꯗꯦ, ꯇꯥꯕꯁꯨ ꯄꯥꯝꯗꯦ꯫ ꯑꯩꯈꯣꯏ ꯑꯁꯦ ꯆꯍꯤ ꯀꯌꯥꯒꯤ ꯃꯃꯥꯡꯗꯒꯤ ꯖꯤꯁꯨꯕꯨ ꯊꯥꯖꯈ꯭ꯔꯕ ꯃꯤ ꯑꯃ ꯑꯣꯏꯔꯕꯁꯨ ꯅꯣꯔꯣꯛꯇ ꯇꯥꯕ ꯌꯥꯕꯅꯤ ꯍꯥꯏꯕꯁꯦ ꯕꯥꯏꯕꯜꯗ ꯖꯤꯁꯨꯅꯗꯤ ꯍꯥꯏꯔꯤ꯫ ꯇꯥꯏꯕꯪꯄꯥꯟ ꯑꯁꯤꯗ ꯍꯤꯡꯂꯤꯕ ꯃꯤ ꯑꯌꯥꯝꯕꯗꯤ ꯑꯩꯈꯣꯏꯅ ꯁꯤꯔꯕ ꯃꯇꯨꯡꯗ ꯋꯥꯌꯦꯟꯕ ꯑꯃ ꯂꯩ ꯍꯥꯏꯕꯁꯦ ꯃꯈꯣꯏꯅ ꯈꯪꯉꯤ, ꯃꯗꯨ ꯊꯥꯖꯩ꯫ ꯇꯥꯏꯕꯪꯄꯥꯟ ꯑꯁꯤꯗ ꯑꯩꯈꯣꯏꯅ ꯐꯠꯇꯕ ꯄꯥꯞꯀꯤ ꯄꯨꯟꯁꯤ ꯃꯔꯦꯜꯗ ꯍꯤꯡꯂꯕꯗꯤ ꯃꯗꯨꯒꯤ ꯃꯍꯩ ꯑꯗꯣ ꯃꯇꯝ ꯑꯗꯨꯗ ꯐꯪꯒꯅꯤ ꯍꯥꯏꯕꯁꯤꯁꯨ ꯃꯈꯣꯏꯅ ꯊꯥꯖꯩ꯫ ꯑꯗꯨꯒ ꯄ꯭ꯔꯚꯨ ꯖꯤꯁꯨꯅ ꯅꯣꯔꯣꯛꯀꯤ ꯃꯇꯥꯡꯗ ꯌꯥꯝꯅ ꯇꯣꯏꯅ ꯇꯝꯕꯤꯔꯤ꯫ ꯃꯍꯥꯛꯅ ꯅꯣꯔꯣꯛꯀꯤ ꯃꯇꯥꯡ ꯑꯁꯤꯗ ꯑꯁꯨꯛ ꯌꯥꯝꯅ ꯇꯝꯕꯤꯕ ꯑꯁꯤꯒꯨꯝꯅ ꯀꯅꯥꯅꯁꯨ ꯇꯝꯕꯤꯈꯤꯗꯦ ꯍꯥꯏꯕꯁꯦ ꯑꯩꯈꯣꯏ ꯃꯁꯤ ꯈꯪꯕ ꯐꯩ꯫ ꯖꯤꯁꯨꯅ ꯅꯣꯔꯣꯛꯀꯤ ꯃꯇꯥꯡꯗ ꯇꯝꯕꯤꯕꯁꯦ ꯌꯦꯡꯃꯤꯟꯅꯁꯤ꯫ ꯀꯅꯥꯒꯨꯝꯕ ꯑꯃꯅ ꯃꯆꯤꯟ ꯃꯅꯥꯎꯕꯨ "ꯑꯄꯪꯕ ꯅꯪ" ꯍꯥꯏꯔꯕꯗꯤ ꯅꯣꯔꯣꯛꯀꯤ ꯃꯩꯗ ꯆꯠꯄ ꯃꯇꯤꯛ ꯆꯥꯏ ꯍꯥꯏꯅ ꯍꯥꯏꯔꯤ, ꯃꯥꯊꯤ 5:22ꯗ꯫ ꯑꯗꯨꯒ ꯑꯃꯨꯛ ꯃꯥꯊꯤ 13:41ꯗ, "ꯃꯤꯕꯨ ꯈꯨꯗꯤ ꯊꯤꯍꯟꯕ ꯄꯥꯞ ꯇꯧꯕ ꯄꯨꯝꯅꯃꯛ ꯃꯩꯒꯤ ꯀꯣꯝꯗ ꯂꯪꯁꯤꯟꯒꯅꯤ, ꯃꯗꯨꯗ ꯀꯞꯄ ꯑꯃꯁꯨꯡ ꯃꯌꯥ ꯀ꯭ꯔꯛ ꯀ꯭ꯔꯛ ꯆꯤꯛꯄ ꯑꯣꯏꯒꯅꯤ" ꯍꯥꯏꯅ ꯍꯥꯏꯔꯤ꯫ ꯃꯥꯊꯤ 25:41ꯗ, ꯖꯤꯁꯨꯅ ꯃꯥꯒꯤ ꯑꯣꯏ ꯊꯪꯕꯗ ꯂꯩꯕꯁꯤꯡ ꯑꯗꯨꯗ, "ꯍꯦ ꯁꯤꯔꯥ ꯐꯪꯕ ꯁꯥ, ꯑꯩꯕꯨ ꯊꯥꯗꯣꯛꯇꯨꯅ ꯗꯤꯌꯥꯕꯣꯜ ꯑꯃꯁꯨꯡ ꯃꯥꯒꯤ ꯗꯨꯠꯁꯤꯡꯒꯤꯗꯃꯛ ꯊꯧꯔꯥꯡ ꯇꯧꯈ꯭ꯔꯕ ꯂꯣꯝꯕ ꯅꯥꯏꯗꯕ ꯍꯤꯡꯕ ꯑꯗꯨꯗ ꯆꯠꯈ꯭ꯔꯣ" ꯍꯥꯏꯅ ꯍꯥꯏꯕꯅꯤ꯫ ꯑꯗꯨꯒ ꯑꯃꯨꯛ ꯃꯥꯊꯤ 5:30ꯗ, "ꯅꯪꯒꯤ ꯌꯦꯠ ꯊꯪꯕ ꯈꯨꯠꯅ ꯈꯨꯗꯤ ꯊꯤꯍꯜꯂꯕꯗꯤ ꯀꯛꯇꯨꯅ ꯍꯨꯟꯗꯣꯛꯈꯣ, ꯅꯁꯥ ꯑꯄꯨꯝꯕ ꯅꯣꯔꯣꯛꯇ ꯇꯥꯕꯗꯒꯤꯗꯤ ꯀꯌꯥꯠ ꯑꯃ ꯃꯥꯡꯈꯤꯕꯅ ꯅꯪꯒꯤ ꯑꯐꯕꯅꯤ"꯫ ꯖꯤꯁꯨꯅ ꯇꯝꯕꯤꯕꯁꯦ, ꯅꯍꯥꯛꯀꯤ ꯃꯤꯠ ꯅꯥꯝꯃ, ꯈꯨꯠ ꯅꯥꯝꯃ ꯌꯥꯎꯗꯅ ꯁꯔꯒꯗ ꯆꯪꯕꯗꯨꯅ ꯅꯣꯔꯣꯛꯇ ꯍꯛꯆꯥꯡ ꯑꯄꯨꯝꯕ ꯇꯥꯕꯗꯒꯤꯗꯤ ꯐꯩꯌꯦꯅ ꯍꯥꯏꯕꯅꯤ꯫ ꯕꯥꯏꯕꯜꯅ ꯅꯣꯔꯣꯛ ꯂꯩ ꯍꯥꯏꯕꯁꯤ ꯌꯥꯝꯅ ꯁꯦꯡꯅ ꯇꯥꯛꯄꯤ꯫ ꯅꯣꯔꯣꯛꯇ ꯇꯥꯕ ꯍꯥꯏꯕꯁꯤꯗ ꯃꯤꯑꯣꯏꯕꯒꯤ ꯊꯃꯣꯏꯁꯦ ꯌꯥꯝꯅ ꯃꯔꯨ ꯑꯣꯏ꯫ ꯃꯤꯑꯣꯏꯕ ꯑꯌꯥꯝꯕꯁꯦ ꯑꯩꯈꯣꯏꯒꯤ ꯊꯃꯣꯏꯁꯤꯒꯤ ꯃꯔꯝꯅ ꯅꯣꯔꯣꯛꯇ ꯇꯥꯕꯅꯤ꯫ ꯃꯤ ꯑꯌꯥꯝꯕꯅ ꯑꯩꯈꯣꯏ ꯏꯁꯥ ꯏꯁꯥꯁꯦ ꯑꯩꯈꯣꯏ ꯐꯩ, ꯙꯔꯃ ꯆꯦꯟꯕꯅꯤ, ꯑꯐꯕꯅꯤ ꯍꯥꯏꯅ ꯈꯟꯖꯩ꯫ ꯑꯗꯨꯕꯨ ꯕꯥꯏꯕꯜꯅꯗꯤ ꯃꯤ ꯄꯨꯝꯅꯃꯛ ꯄꯥꯞ ꯆꯦꯟꯕ ꯐꯠꯇꯕ ꯃꯤꯅꯦ ꯍꯥꯏꯅ ꯍꯥꯏꯔꯤ꯫ ꯃꯤꯑꯣꯏꯕꯗꯤ ꯃꯍꯧꯁꯥꯅ ꯑꯁꯨꯝ ꯄꯥꯞ ꯆꯦꯟꯕ, ꯃꯔꯥꯜ ꯂꯩꯕ, ꯅꯥꯄꯜ ꯆꯥꯎꯕ ꯑꯃꯁꯨꯡ ꯑꯣꯏꯖꯕꯇ ꯊꯤꯕ, ꯑꯗꯨꯒ ꯏꯁꯣꯔꯒꯤ ꯃꯤꯠꯌꯦꯡꯗꯒꯤ ꯃꯥꯡꯈ꯭ꯔꯕꯒꯨꯝꯕꯅꯤ꯫ ꯅꯤꯡꯊꯧ ꯗꯥꯕꯤꯠꯅꯗꯤ ꯏꯃꯥꯒꯤ ꯒꯔꯚꯗꯒꯤ ꯍꯧꯅ ꯄꯥꯞꯀꯤ ꯀꯨꯌꯣꯝꯗꯒꯤ ꯆꯥꯎꯈꯠꯂꯛꯇꯨꯅ ꯄꯣꯛꯂꯛꯄꯅꯤ ꯍꯥꯏꯅ ꯍꯥꯏꯔꯤ꯫ ꯑꯩꯈꯣꯏ ꯄꯨꯝꯅꯃꯛ ꯃꯔꯥꯜ ꯂꯩꯔꯕ ꯃꯤ ꯑꯃꯃꯝꯅꯤ ꯍꯥꯏꯔꯤ꯫ ꯃꯤꯅ ꯆꯍꯤ 5-6 ꯁꯨꯔꯛꯄꯗꯒꯤ ꯍꯧꯅ ꯄꯥꯞ ꯇꯧꯔꯒꯦ ꯍꯥꯏꯕꯒꯤ ꯋꯥꯔꯦꯞ ꯂꯧꯗꯨꯅ ꯄꯥꯞ ꯇꯧꯕ ꯍꯧꯔꯕꯅꯤ꯫ ꯊꯕꯛ ꯑꯌꯥꯝꯕꯗ ꯌꯥꯝꯅ ꯍꯩꯅꯅ ꯄꯥꯞꯀ ꯂꯣꯏꯅꯅ ꯇꯧꯕ ꯍꯧꯔꯤꯕꯅꯤ꯫ ꯍꯧꯖꯤꯛꯀꯤ ꯃꯇꯝ ꯑꯁꯤꯗꯗꯤ ꯆꯍꯤ 5-6, 7 ꯁꯨꯕ ꯑꯉꯥꯡꯅꯁꯨ ꯁꯥꯊꯤꯔꯕ ꯀ꯭ꯔꯥꯏꯝ ꯀꯌꯥ ꯀꯌꯥ ꯃꯣꯕꯥꯏꯜꯒꯤ ꯃꯇꯦꯡꯗꯒꯤ ꯇꯧꯕ ꯍꯧꯔꯕꯅꯤ꯫ ꯍꯟꯗꯛꯇꯁꯨ ꯏꯀꯨꯏ ꯀꯨꯏꯗꯅ ꯁꯤꯜꯆꯔꯗ ꯆꯍꯤ 6 ꯁꯨꯕ ꯅꯨꯄꯤ ꯃꯆꯥ ꯑꯃꯕꯨ ꯆꯍꯤ 8 ꯑꯃꯁꯨꯡ 11 ꯁꯨꯕ ꯅꯨꯄꯥ ꯃꯆꯥ ꯑꯅꯤꯅ ꯔꯦꯞ ꯀꯦꯁꯀ ꯃꯔꯤ ꯂꯩꯅꯅ ꯅꯨꯄꯤ ꯃꯆꯥ ꯆꯍꯤ 6 ꯈꯛꯇ ꯁꯨꯔꯤꯕ ꯑꯗꯨꯕꯨ ꯍꯥꯠꯈꯤꯕꯒꯤ ꯋꯥꯊꯣꯛ ꯆꯥꯎꯅ ꯊꯣꯛꯈ꯭ꯔꯕꯅꯤ꯫ ꯑꯉꯥꯡ ꯑꯣꯏꯔꯤꯉꯩꯗꯒꯤ ꯍꯧꯅ ꯃꯤꯑꯣꯏꯕꯒꯤ ꯂꯤꯆꯠ ꯑꯁꯤꯃꯛ ꯄꯥꯄꯤꯒꯤ ꯂꯤꯆꯠ ꯑꯣꯏꯅ ꯍꯧꯔꯛꯂꯕꯅꯤ꯫ ꯃꯔꯝ ꯑꯁꯤꯅ ꯑꯩꯈꯣꯏ ꯍꯟꯗꯣꯛꯄꯤꯕ ꯑꯃ ꯗꯔꯀꯥꯔ ꯇꯥꯏ꯫ ꯑꯅꯧꯕ ꯄꯨꯟꯁꯤ, ꯑꯍꯣꯡꯕ ꯄꯨꯟꯁꯤ ꯑꯃ ꯑꯣꯏꯕ ꯇꯥꯏ꯫ ꯃꯗꯨ ꯄ꯭ꯔꯚꯨ, ꯃꯗꯨꯒꯤꯗꯃꯛꯅꯤ ꯑꯩꯈꯣꯏꯒꯤ ꯄ꯭ꯔꯚꯨ ꯖꯤꯁꯨꯅ ꯇꯥꯏꯕꯪꯄꯥꯟ ꯑꯁꯤꯗ ꯂꯥꯛꯈꯤꯕꯁꯦ꯫ ꯃꯃꯥꯡꯗ ꯑꯩꯅ ꯍꯥꯏꯈꯤꯕꯒꯨꯝ, ꯅꯣꯔꯣꯛ ꯑꯁꯦ ꯁꯩꯇꯥꯟ ꯑꯃꯁꯨꯡ ꯃꯥꯒꯤ ꯗꯨꯠꯁꯤꯡꯒꯤꯗꯃꯛꯇ ꯁꯦꯝꯈꯤꯕꯅꯤ꯫ ꯑꯗꯨꯕꯨ ꯑꯩꯈꯣꯏꯅ ꯉꯁꯤꯁꯨ ꯃꯥꯒꯤ ꯃꯇꯨꯡ ꯏꯜꯂꯤ, ꯃꯥꯒꯤ ꯑꯄꯥꯝꯕ ꯂꯝꯕꯤꯗ ꯆꯠꯂꯤ꯫ ꯃꯁꯤ ꯑꯣꯏꯗꯨꯅꯁꯨ ꯖꯤꯁꯨꯅ ꯑꯩꯈꯣꯏꯕꯨ ꯑꯁꯨꯛꯀꯤ ꯃꯇꯤꯛ ꯅꯨꯡꯁꯤꯕꯤ, ꯃꯗꯨꯗꯤ ꯑꯩꯈꯣꯏꯅ ꯅꯣꯔꯣꯛꯇ ꯇꯥꯗꯅꯅꯕ ꯃꯍꯥꯛꯅ ꯊꯧꯔꯥꯡ ꯇꯧꯕꯤꯕꯁꯤꯅꯤ꯫ ꯃꯁꯤꯅꯤ ꯑꯉꯛꯄ ꯏꯁꯣꯔꯒꯤ ꯅꯨꯡꯁꯤꯕ꯫ ꯉꯁꯤ ꯅꯨꯃꯤꯠ ꯑꯁꯤꯗ ꯑꯩꯍꯥꯛꯅ ꯄꯥꯊꯣꯛꯈ꯭ꯔꯕ ꯂꯨꯛ ꯆꯦꯞꯇꯔ 16 ꯑꯁꯤꯗ ꯎꯕꯁꯦ, ꯏꯅꯥꯛ ꯈꯨꯟꯕ ꯅꯨꯄꯥꯁꯤꯒꯤ ꯃꯁꯥꯕꯨ ꯀꯟꯖꯕ ꯌꯥꯕ ꯄꯥꯝꯕꯩ ꯑꯃꯠꯇ ꯂꯩꯇ꯭ꯔꯕꯅꯤ꯫ ꯑꯗꯨꯒ ꯑꯃꯨꯛ ꯃꯁꯥꯃꯛ ꯃꯤꯁꯅꯔꯤ ꯑꯃꯒꯤ ꯊꯧꯗꯥꯡ ꯂꯧꯕꯁꯨ ꯑꯩꯈꯣꯏꯅ ꯎꯕ ꯐꯪꯉꯤ꯫ ꯃꯍꯥꯛꯀꯤ ꯃꯆꯤꯟ ꯃꯅꯥꯎꯁꯤꯡꯕꯨ ꯃꯍꯥꯛꯅ ꯀꯟꯕ ꯄꯥꯝꯃꯤ, ꯃꯍꯥꯛ ꯃꯁꯥꯃꯛꯇꯤ ꯅꯣꯔꯣꯛꯇ ꯂꯩꯔꯕꯅꯤ꯫ ꯑꯗꯨꯕꯨ ꯑꯆꯨꯝꯕ ꯋꯥꯐꯝ ꯑꯗꯨꯗꯤ ꯃꯆꯤꯟ ꯃꯅꯥꯎꯁꯤꯡꯗ ꯃꯍꯥꯛꯅ ꯈꯪꯍꯟꯕ ꯄꯥꯝꯃꯤꯕꯅꯤ, ꯃꯗꯨꯗꯤ ꯀꯅꯥꯒꯨꯝꯕ ꯑꯃ ꯆꯠꯇꯨꯅ ꯃꯍꯥꯛꯅ ꯂꯩꯔꯤꯕ ꯅꯣꯔꯣꯛ ꯑꯗꯨꯗ ꯃꯆꯤꯟ ꯃꯅꯥꯎꯁꯤꯡ ꯑꯗꯨꯅ ꯂꯥꯛꯇꯅꯅꯕ ꯃꯍꯥꯛꯅ ꯈꯪꯍꯟꯅꯤꯡꯕꯅꯤ꯫ ꯑꯗꯨꯅ ꯑꯩꯈꯣꯏꯒꯤ ꯃꯥꯡ ꯊꯥꯅ ꯅꯣꯔꯣꯛ ꯑꯗꯨꯗ ꯆꯠꯈ꯭ꯔꯕ ꯑꯋꯥꯕ ꯈꯥꯡꯂꯤꯕ ꯅꯨꯡꯁꯤꯔꯕ ꯃꯔꯨꯞ ꯃꯄꯥꯡ ꯃꯔꯤ ꯃꯇꯥꯁꯤꯡꯅ ꯃꯐꯝ ꯑꯗꯨꯗ ꯑꯩꯈꯣꯏꯅ ꯂꯥꯛꯇꯅꯕ ꯃꯈꯣꯏꯅ ꯁꯣꯏꯗꯅ ꯈꯜꯂꯝꯒꯅꯤ꯫ ꯃꯗꯨꯗꯤ ꯑꯩꯈꯣꯏꯅꯁꯨ ꯄꯨꯛꯅꯤꯡ ꯍꯣꯡꯗꯨꯅ ꯖꯤꯁꯨꯕꯨ ꯊꯥꯖꯕꯁꯦ ꯃꯈꯣꯏꯅ ꯌꯥꯝꯅ ꯈꯧꯔꯥꯡꯅ ꯄꯥꯝꯖꯔꯝꯒꯅꯤ꯫ ꯖꯤꯁꯨꯒꯤ ꯑꯆꯨꯝꯕꯗꯨ ꯊꯨꯡꯍꯟꯅꯅꯕ ꯇꯧ, ꯅꯈꯣꯏꯁꯨ ꯃꯐꯝ ꯑꯁꯤꯗ ꯂꯥꯛꯀꯅꯨ ꯍꯥꯏꯅ ꯃꯈꯣꯏꯅ ꯑꯩꯈꯣꯏꯗ ꯍꯥꯏꯅꯤꯡꯂꯝꯒꯅꯤ꯫ ꯍꯔꯥꯎꯕ, ꯅꯨꯡꯉꯥꯏꯕ, ꯅꯨꯡꯁꯤꯕ ꯄꯨꯝꯅꯃꯛ ꯃꯥꯡꯈ꯭ꯔꯕ, ꯑꯔꯥꯝ ꯈꯧꯔꯥꯡꯕꯅ ꯊꯜꯂꯕ ꯃꯐꯝꯅꯤ ꯅꯣꯔꯣꯛ ꯍꯥꯏꯕꯁꯤ꯫ ꯑꯗꯨꯅ ꯏꯁꯣꯔꯒꯤ ꯋꯥꯍꯩꯅ ꯍꯥꯏꯔꯤ, "ꯁꯤꯕꯒꯤ ꯅꯨꯃꯤꯠ ꯑꯗꯨꯒꯤꯗꯃꯛ ꯊꯧꯔꯥꯡ ꯇꯧꯖꯧ"꯫ ꯑꯩꯈꯣꯏ ꯅꯨꯃꯤꯠ ꯈꯨꯗꯤꯡꯒꯤ ꯇꯣꯉꯥꯟ ꯇꯣꯉꯥꯟꯕ ꯊꯕꯛ ꯀꯌꯥꯒꯤꯗꯃꯛ ꯑꯩꯈꯣꯏꯅ ꯊꯧꯔꯥꯡ ꯇꯧꯏ, ꯑꯗꯨꯕꯨ ꯁꯤꯕꯒꯤꯗꯃꯛꯇꯗꯤ ꯀꯅꯥꯅꯁꯨ ꯊꯧꯔꯥꯡ ꯇꯧꯕꯁꯦ ꯑꯩꯈꯣꯏꯅ ꯎꯕ ꯐꯪꯗꯦ꯫ ꯑꯉꯥꯡꯁꯤꯡꯒꯤ, ꯏꯆꯥꯁꯤꯡꯒꯤ ꯂꯥꯏꯔꯤꯛ ꯂꯥꯏꯁꯨ ꯇꯝꯕꯒꯤ, ꯀꯔꯕꯥꯔ ꯇꯧꯕꯒꯤ, ꯊꯕꯛ ꯇꯧꯅꯕꯒꯤ, ꯂꯨꯍꯣꯡꯅꯕꯒꯤ, ꯑꯍꯜ ꯑꯣꯏꯔꯛꯄꯒꯤ, ꯑꯁꯤꯒꯨꯝꯕ ꯃꯌꯥꯝꯁꯤꯒꯤ ꯑꯩꯈꯣꯏ ꯅꯨꯡꯇꯤꯒꯤ ꯊꯧꯔꯥꯡ ꯇꯧꯕ ꯂꯦꯞꯇꯦ꯫ ꯑꯗꯨꯕꯨ ꯅꯣꯡꯃꯗꯤ ꯁꯣꯏꯗꯅ ꯏꯁꯣꯔꯅ ꯋꯥꯌꯦꯟꯒꯗꯧꯔꯤꯕ ꯑꯩꯒꯤ ꯊꯋꯥꯏꯒꯤꯗꯃꯛꯇꯗꯤ ꯀꯩꯗꯧꯉꯩꯗꯁꯨ ꯊꯧꯔꯥꯡ ꯇꯧꯗꯦ꯫ ꯁꯦꯜ ꯄꯥꯏꯕꯁꯤꯡꯅꯗꯤ ꯑꯍꯜ ꯑꯣꯏꯔꯕ ꯃꯇꯝꯒꯤ ꯈꯜꯂꯒ, ꯃꯇꯝ ꯑꯗꯨꯒꯤ ꯑꯩꯈꯣꯏ ꯅꯣꯡꯃꯗꯤ ꯆꯍꯤ ꯌꯥꯝꯃꯛꯀꯅꯤ, ꯑꯍꯜ, ꯆꯠꯄ ꯉꯝꯗꯕ, ꯌꯥꯝꯅ ꯁꯣꯟꯕ ꯑꯍꯜ ꯍꯥꯏꯕꯗꯣ ꯑꯣꯏꯔꯛꯀꯅꯤ ꯍꯥꯏꯕꯗꯨ ꯃꯗꯨ ꯈꯜꯂꯒ ꯂꯥꯏꯐ ꯏꯟꯁꯨꯔꯦꯟꯁ ꯆꯥꯎ ꯆꯥꯎꯅ ꯌꯥꯎꯅꯔꯤ꯫ ꯁꯣꯁꯤꯌꯦꯜ ꯁꯦꯀ꯭ꯌꯨꯔꯤꯇꯤꯒꯤꯗꯃꯛ ꯊꯧꯔꯥꯡ ꯇꯧꯅꯔꯤ꯫ ꯑꯁꯤꯒꯨꯝꯕ ꯋꯥꯐꯝ ꯃꯌꯥꯝ ꯑꯃꯗ ꯊꯧꯔꯥꯡ ꯇꯧꯕꯗꯤ ꯂꯦꯞꯇꯦ꯫ ꯑꯗꯨꯕꯨ ꯑꯩꯅ ꯍꯪꯖꯅꯤꯡꯕꯗꯤ, ꯅꯍꯥꯛ ꯁꯤꯔꯕ ꯃꯇꯨꯡ ꯁꯔꯒꯗ ꯁꯣꯏꯗꯅ ꯆꯠꯂꯅꯤ ꯍꯥꯏꯕꯒꯤ ꯑꯔꯦꯞꯄꯗꯨ ꯂꯩꯔꯕ꯭ꯔꯥ? ꯃꯔꯝꯗꯤ ꯏꯁꯣꯔꯒꯤ ꯋꯥꯍꯩꯅ ꯍꯥꯏꯔꯤ, ꯏꯕ꯭ꯔꯤꯌꯥ 9:27ꯇ, "ꯃꯤꯑꯣꯏꯕꯅ ꯑꯃꯨꯛ ꯁꯤꯕ ꯑꯗꯨꯒ ꯋꯥꯌꯦꯟꯕ ꯊꯣꯛꯀꯗꯕ ꯁꯣꯏꯗ꯭ꯔꯕꯅꯤ"꯫ ꯑꯗꯨꯕꯨ ꯑꯩꯈꯣꯏꯗꯤ ꯃꯁꯤ ꯃꯌꯥꯝꯁꯤꯒꯤ ꯑꯣꯟꯅ ꯇꯩꯅꯕꯗ ꯇꯥꯏꯕꯪꯄꯥꯟ ꯑꯁꯤꯗ ꯑꯩꯈꯣꯏꯅ ꯍꯤꯡꯂꯤꯕꯁꯦ ꯑꯃꯔꯒꯨꯝꯅ ꯈꯜꯂꯤ꯫ ꯇꯥꯏꯕꯪꯄꯥꯟ ꯑꯁꯤꯗ ꯑꯩꯈꯣꯏ ꯇꯦꯜꯂꯕ ꯃꯇꯝ ꯉꯥꯏꯍꯥꯛꯇꯒꯤꯅꯤ ꯍꯥꯏꯕꯁꯦ ꯑꯩꯈꯣꯏ ꯀꯥꯎꯔꯣꯏꯁꯤ꯫ ꯄꯨꯝꯅꯃꯛ ꯌꯥꯝꯅ ꯊꯨꯅ ꯃꯥꯡꯈꯤꯒꯅꯤ꯫ ꯑꯗꯨꯒꯤ ꯃꯇꯨꯡꯗ ꯂꯣꯝꯕ ꯅꯥꯏꯗꯕ ꯃꯐꯝ ꯑꯗꯨꯗ ꯑꯩꯈꯣꯏ ꯂꯩꯒꯅꯤ꯫ ꯑꯗꯨꯕꯨ ꯀꯔꯝꯕ ꯃꯐꯝꯗꯅꯣ? ꯂꯣꯝꯕ ꯅꯥꯏꯗꯕ ꯅꯣꯔꯣꯛꯀꯤ ꯃꯩꯅꯨꯡ ꯑꯗꯨꯗꯔꯥ, ꯅꯠꯇ꯭ꯔꯒ ꯂꯣꯝꯕ ꯅꯥꯏꯗꯕ ꯁꯔꯒ ꯖꯤꯁꯨꯒꯤ ꯃꯅꯥꯛꯇꯔꯥ? ꯑꯩꯈꯣꯏꯅ ꯈꯪꯉꯤ, ꯖꯤꯁꯨꯒ ꯂꯣꯏꯅꯅ ꯀ꯭ꯔꯣꯁꯇ ꯄꯥꯡ ꯇꯤꯡꯃꯤꯟꯅꯕꯗꯣ ꯗꯥꯀꯨ, ꯃꯤꯍꯥꯠꯄ ꯄꯥꯄꯤꯅꯤ꯫ ꯃꯍꯥꯛꯇꯤ ꯀ꯭ꯔꯣꯁꯇ ꯍꯥꯠꯄꯗ ꯃꯇꯤꯛ ꯆꯥꯕꯅꯤ꯫ ꯃꯍꯥꯛꯇꯤ ꯃꯁꯥꯅꯁꯨ "ꯑꯩꯅ ꯑꯁꯨꯝꯅ ꯁꯤꯕꯁꯦ ꯃꯇꯤꯛ ꯆꯥꯕꯅꯤ" ꯍꯥꯏꯅ ꯃꯍꯥꯛꯅ ꯃꯁꯥꯅ ꯍꯥꯏꯖꯈꯤꯕꯅꯤ꯫ ꯑꯗꯨꯕꯨ ꯃꯍꯥꯛꯅ ꯖꯤꯁꯨꯗ ꯑꯃꯨꯛ ꯑꯣꯟꯁꯤꯟꯗꯨꯅ ꯄꯨꯛꯅꯤꯡ ꯍꯣꯡꯗꯨꯅ ꯍꯥꯏꯖꯩ, "ꯍꯦ ꯖꯤꯁꯨ, ꯏꯕꯨꯡꯉꯣꯒꯤ ꯅꯤꯡꯊꯧ ꯂꯩꯕꯥꯛ ꯑꯗꯨꯗ ꯏꯕꯨꯡꯉꯣꯅ ꯑꯩꯕꯨ ꯅꯤꯡꯁꯤꯡꯕꯤꯌꯨ"꯫ ꯑꯁꯤ ꯈꯛꯇꯅꯤ ꯃꯍꯥꯛꯅ ꯖꯤꯁꯨꯗ ꯍꯥꯏꯖꯕꯗꯨ꯫ ꯑꯁꯤꯒꯤ ꯃꯇꯨꯡꯗ ꯃꯍꯥꯛꯅ ꯕꯞꯇꯥꯏꯖ ꯂꯧꯕꯒꯤ ꯅꯠꯇ꯭ꯔꯒ ꯁꯤꯡꯂꯨꯞ ꯑꯃꯗ ꯌꯥꯎꯕꯒꯤ ꯃꯇꯝ ꯃꯍꯥꯛ ꯐꯪꯈꯤꯗꯦ꯫ ꯁꯨꯞꯅꯇꯒꯤ ꯊꯥꯖꯕ ꯈꯛꯇꯅꯤ ꯃꯍꯥꯛꯅ ꯅꯪꯈꯤꯕꯁꯦ꯫ ꯃꯇꯨꯡꯗ ꯖꯤꯁꯨꯅ "ꯉꯁꯤ ꯅꯪ ꯑꯩꯒ ꯂꯣꯏꯅꯅ ꯄꯦꯔꯥꯗꯥꯏꯁꯇ ꯂꯩꯃꯤꯟꯅꯒꯅꯤ" ꯍꯥꯏꯅ ꯍꯥꯏꯈꯤꯕꯅꯤ, ꯂꯨꯛ 23:43ꯗ꯫ ꯈꯟꯗꯨꯅ ꯌꯦꯡꯕꯤꯌꯨ, ꯖꯤꯁꯨꯅ ꯑꯍꯥꯟꯕ ꯑꯣꯏꯅ, ꯖꯤꯁꯨ ꯈ꯭ꯔꯤꯁꯇꯅ ꯑꯍꯥꯟꯕ ꯑꯣꯏꯅ ꯁꯔꯒꯗ ꯂꯧꯈꯠꯈꯤꯕ ꯃꯤ ꯑꯗꯣ ꯍꯨꯔꯥꯟꯕ ꯗꯥꯀꯨꯅꯤ, ꯃꯤꯍꯥꯠꯄꯅꯤ꯫ ꯅꯣꯔꯣꯛꯇꯤ ꯃꯥꯒꯤꯗꯃꯛ ꯃꯇꯤꯛ ꯆꯥꯔꯕꯅꯤ꯫ ꯑꯗꯨꯕꯨ ꯑꯁꯤꯒꯨꯝꯕ ꯃꯤꯁꯤꯡꯒꯤꯗꯃꯛꯇꯅꯤ ꯖꯤꯁꯨꯅ ꯀ꯭ꯔꯣꯁꯇ ꯁꯤꯕꯤꯕꯗꯣ, ꯑꯗꯨꯒ ꯅꯪ ꯑꯩꯒꯨꯝꯕ ꯃꯤꯒꯤꯗꯃꯛꯇꯁꯨꯅꯤ꯫ ꯑꯗꯨꯅ ꯑꯇꯣꯟꯕ ꯃꯤ, ꯁꯃꯥꯖꯅ ꯇꯥꯏꯕꯪꯄꯥꯟꯅ ꯏꯟꯊꯣꯛꯄꯤꯔꯕ ꯃꯤ, ꯃꯔꯥꯜ ꯂꯩꯕ ꯃꯤꯅꯤ ꯍꯥꯏꯅ ꯃꯁꯥꯅ ꯈꯟꯖꯕꯁꯤꯡ ꯑꯁꯤꯅꯗꯤ ꯃꯈꯣꯏꯒꯤꯗꯃꯛ ꯏꯁꯣꯔꯕꯨ ꯌꯥꯝꯅ ꯃꯔꯨ ꯑꯣꯏꯅ ꯃꯈꯣꯏꯅ ꯂꯧꯕꯅꯤ꯫ ꯑꯗꯨꯕꯨ ꯃꯐꯤ ꯃꯔꯣꯜ ꯅꯥꯟꯖꯕ, ꯏꯅꯥꯛ ꯈꯨꯟꯕ, ꯙꯔꯃ ꯆꯦꯟꯕ ꯁꯥꯖꯕ, ꯙꯔꯃ ꯑꯃꯒꯤ ꯃꯈꯥ ꯄꯣꯟꯅ ꯍꯤꯡꯂꯤ ꯆꯠꯂꯤ ꯍꯥꯏꯅ ꯈꯟꯖꯕ, ꯑꯗꯨꯕꯨ ꯖꯤꯁꯨꯕꯨ ꯑꯍꯥꯟꯕꯗ ꯃꯔꯨ ꯑꯣꯏꯅ ꯈꯟꯗꯕ, ꯃꯔꯨ ꯑꯣꯏꯕ ꯊꯃꯣꯏꯒꯤ ꯃꯐꯝꯗꯨꯗ ꯊꯝꯗꯕ, ꯊꯝꯒꯦ ꯍꯥꯏꯅꯁꯨ ꯈꯟꯗꯕ ꯃꯗꯨꯒꯤ ꯃꯍꯨꯠꯇꯗꯤ ꯁꯃꯥꯖꯀꯤ ꯙꯔꯃꯒꯤ ꯆꯠꯅꯕꯤ, ꯆꯠꯅ ꯄꯊꯥꯞ, ꯅꯤꯇꯤ ꯅꯤꯌꯣꯝ ꯃꯌꯥꯝꯗꯨꯗ ꯉꯥꯛꯅꯅꯕ ꯍꯣꯠꯅꯕꯁꯤꯡ ꯑꯗꯨꯅꯗꯤ ꯖꯤꯁꯨꯒꯤ ꯑꯔꯥꯟꯈꯨꯕꯝ ꯑꯃꯁꯨꯡ ꯃꯥꯒꯤ ꯊꯋꯥꯏꯒꯤ ꯆꯤꯟꯖꯥꯛꯀꯤ ꯃꯇꯥꯡꯗꯗꯤ ꯃꯔꯨ ꯑꯣꯏꯅ ꯈꯟꯗꯦ꯫ ꯑꯁꯤꯒꯨꯝꯕ ꯃꯤꯒꯤ ꯊꯃꯣꯏꯗ ꯖꯤꯁꯨꯅ ꯆꯪꯕꯁꯨ ꯉꯝꯗꯦ, ꯊꯋꯥꯏꯅ ꯊꯕꯛ ꯇꯧꯕꯁꯨ ꯉꯝꯗꯦ꯫ ꯑꯗꯨꯅ ꯃꯈꯣꯏꯒꯤ ꯊꯃꯣꯏ ꯑꯗꯣ ꯌꯥꯝꯅ ꯀꯜꯂꯦ꯫ ꯉꯁꯤ ꯑꯋꯥꯠ ꯑꯄꯥ ꯂꯩꯇ꯭ꯔꯕ ꯏꯅꯥꯛ ꯈꯨꯟꯕꯁꯤꯡ ꯑꯁꯤꯅ ꯖꯤꯁꯨꯕꯨ ꯊꯧꯁꯥꯕꯤꯗꯦ꯫ ꯃꯈꯣꯏꯅꯗꯤ ꯑꯩꯈꯣꯏꯒꯤ ꯀꯔꯤ ꯋꯥꯠꯇꯨꯅ ꯖꯤꯁꯨꯕꯨ ꯑꯃꯨꯛ ꯂꯧꯁꯤꯟꯗꯣꯏꯅꯣ ꯍꯥꯏꯅ ꯈꯜꯂꯤ꯫ ꯑꯗꯨꯕꯨ ꯃꯈꯣꯏꯒꯤꯗꯃꯛꯇꯁꯨ ꯖꯤꯁꯨ ꯗꯔꯀꯥꯔ ꯇꯥꯕ ꯃꯇꯝ ꯂꯥꯛꯀꯅꯤ, ꯃꯁꯤ ꯁꯣꯏꯗ꯭ꯔꯕꯅꯤ꯫ ꯃꯗꯨꯒꯤ ꯃꯇꯝꯗꯣ ꯏꯀꯨꯏ ꯀꯨꯏꯔꯔꯣꯏ꯫ ꯑꯗꯨꯅ ꯍꯧꯖꯤꯛ ꯃꯇꯝ ꯂꯩꯔꯤꯉꯩ ꯖꯤꯁꯨꯕꯨ ꯑꯩꯒꯤ ꯊꯃꯣꯏꯒꯤ ꯅꯤꯡꯊꯧ ꯑꯣꯏꯅꯅꯕ, ꯖꯤꯁꯨꯅ ꯑꯩꯒꯤ ꯊꯃꯣꯏꯅꯨꯡꯗ ꯄꯥꯟꯅꯅꯕ ꯑꯩꯈꯣꯏ ꯊꯧꯔꯥꯡ ꯇꯧꯁꯤ꯫ 2 ꯀꯣꯔꯤꯟ 6ꯀꯤ 2ꯗ, "ꯌꯦꯡꯉꯨ, ꯍꯧꯖꯤꯛ ꯌꯥꯕꯤꯕ ꯃꯇꯝꯅꯤ, ꯌꯦꯡꯉꯨ, ꯍꯧꯖꯤꯛ ꯂꯥꯟꯕꯤꯕ ꯃꯇꯝꯅꯤ" ꯍꯥꯏꯅ ꯍꯥꯏꯔꯤ꯫ ꯑꯗꯨꯅ ꯄꯨꯛꯅꯤꯡꯅ ꯊꯋꯥꯏꯒꯤ ꯑꯣꯏꯕ ꯈꯣꯟꯖꯦꯜ ꯇꯥꯔꯤꯉꯩ ꯖꯤꯁꯨꯗ ꯄꯨꯛꯅꯤꯡ ꯑꯩꯈꯣꯏ ꯍꯣꯡꯍꯧꯁꯤ꯫ ꯑꯗꯣꯝꯒꯤ ꯑꯄꯥꯝꯕ ꯑꯅꯤꯡꯕ ꯃꯇꯨꯡ ꯏꯟꯅ ꯖꯤꯁꯨꯕꯨ ꯂꯧꯁꯤꯟꯅꯤꯡꯕ ꯃꯇꯝꯗ ꯂꯧꯁꯤꯟꯕ ꯉꯝꯂꯣꯏ꯫ ꯑꯗꯣꯝꯅ ꯆꯪꯖꯅꯤꯡꯕ ꯃꯇꯝꯗ ꯖꯤꯁꯨꯗ ꯆꯪꯖꯕ ꯉꯝꯗꯕ ꯃꯇꯝ ꯑꯣꯏꯕ ꯌꯥꯏ꯫ ꯊꯋꯥꯏ ꯑꯁꯦꯡꯕꯅ ꯊꯕꯛ ꯇꯧꯕꯤꯕ ꯃꯇꯝ, ꯏꯁꯣꯔꯒꯤ ꯋꯥꯍꯩꯅ ꯊꯃꯣꯏ ꯀꯥꯏꯔꯤꯉꯩ ꯃꯇꯝꯗ, ꯄꯨꯛꯅꯤꯡ ꯍꯣꯡꯕꯒꯤ ꯇꯥꯟꯖꯥ ꯄꯤꯔꯤꯉꯩꯗ ꯑꯗꯣꯝꯅ ꯖꯤꯁꯨꯕꯨ ꯁꯦꯡꯅ ꯊꯥꯖꯕꯤꯌꯨ꯫ ꯑꯗꯣꯝꯒꯤ ꯄꯨꯟꯁꯤꯅ ꯖꯤꯁꯨꯕꯨ ꯃꯁꯛ ꯈꯪꯂꯕ꯭ꯔꯥ? ꯅꯠꯇ꯭ꯔꯒ ꯖꯤꯁꯨꯅ ꯑꯗꯣꯝꯕꯨ ꯃꯁꯛ ꯈꯪꯕꯤꯕ꯭ꯔꯥ? ꯉꯁꯤꯃꯛ ꯑꯩꯈꯣꯏ ꯄꯥꯞꯇꯒꯤ ꯄꯨꯛꯅꯤꯡ ꯍꯣꯡꯗꯨꯅ ꯖꯤꯁꯨ ꯈ꯭ꯔꯤꯁꯇꯗ ꯑꯩꯈꯣꯏ ꯆꯪꯖꯍꯧꯁꯤ꯫ ꯑꯔꯦꯝꯕꯗ ꯃꯇꯝ ꯃꯥꯡꯍꯜꯂꯣꯏꯁꯤ꯫ ꯃꯇꯝꯒꯤ ꯃꯃꯜꯁꯦ ꯈꯪꯅꯅꯕ ꯑꯩꯈꯣꯏ ꯍꯣꯠꯅꯁꯤ꯫ ꯅꯣꯔꯣꯛꯀꯤ ꯃꯇꯥꯡ ꯑꯁꯦ ꯃꯤ ꯑꯌꯥꯝꯕꯅ ꯁꯟꯗꯣꯛꯄꯁꯦ ꯄꯥꯝꯗꯕꯅꯤ꯫ ꯑꯩꯒꯤ ꯑꯣꯏꯅꯁꯨ ꯌꯥꯝꯅ ꯄꯥꯝꯕꯗꯤ ꯅꯠꯇꯦ, ꯑꯗꯨꯕꯨ ꯃꯁꯤꯗꯤ ꯕꯥꯏꯕꯜꯒꯤ ꯃꯔꯨ ꯑꯣꯏꯕ ꯁꯔꯨꯛꯅꯤ꯫ ꯖꯤꯁꯨꯅꯁꯨ ꯃꯁꯤꯒꯤ ꯃꯇꯥꯡꯗ ꯃꯔꯨ ꯑꯣꯏꯅ ꯇꯝꯕꯤꯔꯝꯕꯅꯤ꯫ ꯑꯗꯨꯅ ꯖꯤꯁꯨꯅ ꯍꯥꯏꯔꯝꯕꯁꯤꯡꯗꯣ ꯑꯃꯨꯛ ꯍꯟꯅ ꯑꯩꯈꯣꯏꯅ ꯅꯤꯡꯁꯤꯡꯅꯅꯕ ꯁꯟꯗꯣꯛꯄꯒꯤ ꯋꯥ ꯈꯛꯇꯅꯤ꯫ ꯅꯣꯔꯣꯛ ꯍꯥꯏꯔꯤꯕ ꯃꯐꯝ ꯑꯁꯦ ꯂꯩꯔꯝꯗ꯭ꯔꯕꯗꯤ ꯀꯌꯥꯗ ꯐꯒꯗꯕꯅꯣ? ꯑꯗꯨꯕꯨ ꯇꯁꯦꯡꯅꯃꯛ ꯃꯁꯤ ꯂꯩ꯫ ꯄꯥꯞ ꯍꯥꯏꯕꯁꯤꯁꯨ ꯂꯩꯔꯝꯗ꯭ꯔꯒꯗꯤ ꯀꯌꯥꯗ ꯅꯨꯡꯉꯥꯏꯔꯝꯒꯗꯕꯅꯣ? ꯑꯗꯨꯕꯨ ꯃꯁꯤꯁꯨ ꯇꯁꯦꯡꯅꯃꯛ ꯂꯩ꯫ ꯂꯥꯜ, ꯍꯥꯠꯅꯕ, ꯁꯨꯅꯕ, ꯅꯨꯡꯁꯤꯅꯗꯕ, ꯐꯠꯇꯕ ꯄꯥꯞꯀꯤ ꯊꯕꯛ ꯃꯌꯥꯝ ꯑꯃ ꯇꯥꯏꯕꯪꯄꯥꯟ ꯑꯁꯤꯗ ꯂꯩꯔꯤꯕꯅꯤ꯫ ꯑꯗꯨꯅ ꯅꯣꯔꯣꯛ ꯍꯥꯏꯕꯁꯤꯁꯨ ꯂꯩꯔꯤꯕꯅꯤ꯫ ꯑꯩꯈꯣꯏꯅ ꯏꯁꯣꯔꯕꯨ ꯊꯥꯒꯠꯁꯤ꯫ ꯁꯔꯒꯁꯨ ꯂꯩ꯫ ꯃꯐꯝ ꯑꯗꯨꯗ ꯄ꯭ꯔꯚꯨ ꯖꯤꯁꯨ ꯂꯩꯔꯤ꯫ ꯑꯗꯨꯒ ꯑꯩꯅ ꯊꯥꯖꯩ, ꯅꯣꯡꯃꯗꯤ ꯑꯩꯁꯨ ꯃꯐꯝ ꯑꯗꯨꯗ ꯆꯠꯀꯅꯤ꯫ ꯑꯩꯈꯣꯏꯅ ꯀꯅꯥꯒꯨꯝꯕ ꯏꯁꯣꯔꯒꯤ ꯊꯧꯒꯜ ꯇꯧꯖꯕ, ꯆꯦꯠꯅ ꯊꯥꯖꯕ ꯃꯤꯑꯣꯏ ꯑꯃꯅ ꯇꯥꯏꯕꯪꯄꯥꯟ ꯊꯥꯗꯣꯛꯈꯔꯦ, ꯁꯤꯔꯦ ꯍꯥꯏꯅ ꯄꯥꯎ ꯇꯥꯔꯒꯗꯤ, ꯑꯩꯈꯣꯏꯅ ꯈꯪꯒꯗꯕꯗꯤ ꯃꯍꯥꯛ ꯑꯗꯨ ꯍꯥꯟꯅꯗꯒꯤ ꯍꯦꯟꯅ ꯂꯣꯝꯕ ꯅꯥꯏꯗꯕ ꯑꯍꯤꯡꯕ ꯄꯨꯟꯁꯤ ꯑꯗꯨ ꯐꯪꯈ꯭ꯔꯦ ꯍꯥꯏꯕꯁꯤꯅꯤ꯫ ꯃꯍꯥꯛ ꯑꯗꯣ ꯁꯔꯒꯗ ꯂꯩꯈ꯭ꯔꯕꯅꯤ꯫ ꯑꯩꯈꯣꯏ ꯄꯨꯝꯅꯃꯛ ꯃꯗꯨꯒꯤ ꯅꯨꯃꯤꯠ ꯑꯗꯣ ꯈꯧꯔꯥꯡꯅ ꯉꯥꯏꯖꯁꯤ꯫ ꯑꯩꯈꯣꯏꯒꯤ ꯃꯔꯛꯇ ꯃꯁꯤꯒꯤ ꯋꯥꯐꯝ ꯑꯁꯦ ꯃꯤꯑꯣꯏ ꯈꯔ ꯈꯛꯇꯅ ꯍꯥꯏꯕ ꯉꯝꯃꯤ, ꯑꯗꯨꯕꯨ ꯑꯌꯥꯝꯕꯗꯤ ꯃꯁꯤꯒꯤ ꯋꯥꯐꯝ ꯑꯁꯦ ꯍꯥꯏꯕ ꯉꯝꯗꯦ꯫ ꯁꯔꯒꯗ ꯆꯠꯀꯅꯤ ꯍꯥꯏꯕꯒꯤ ꯑꯆꯦꯠꯄ ꯊꯥꯖꯕ ꯂꯩꯇꯕ ꯃꯔꯝꯅ ꯃꯈꯣꯏꯅ ꯃꯁꯤ ꯍꯥꯏꯕ ꯉꯝꯗꯕꯅꯤ꯫ ꯑꯗꯣꯝꯅ ꯇꯥꯏꯕꯪꯄꯥꯟ ꯑꯁꯦ ꯊꯥꯗꯣꯛꯇ꯭ꯔꯤꯉꯩꯗ ꯁꯔꯒꯗ ꯆꯠꯀꯅꯤ ꯍꯥꯏꯕꯒꯤ ꯑꯆꯦꯠꯄ ꯊꯥꯖꯕꯗꯣ ꯑꯗꯣꯝꯅ ꯑꯣꯏꯕ ꯄꯥꯝꯗꯕ꯭ꯔꯥ? ꯁꯤꯔꯕ ꯃꯇꯨꯡ ꯑꯗꯣꯝꯅ ꯖꯤꯁꯨꯒ ꯂꯩꯃꯤꯟꯅꯒꯅꯤ ꯍꯥꯏꯕꯒꯤ ꯊꯥꯖꯕꯗꯣ, ꯃꯗꯨ ꯑꯣꯏꯕꯗꯣ ꯑꯗꯣꯝ ꯄꯥꯝꯗꯕ꯭ꯔꯥ? ꯑꯗꯣꯝꯅ ꯃꯁꯤꯒꯤ ꯑꯔꯦꯞꯄ ꯊꯥꯖꯕꯗꯣ ꯂꯩꯕ ꯌꯥꯏ꯫ ꯃꯁꯤꯒꯤ ꯑꯔꯦꯞꯄ ꯊꯥꯖꯕꯗꯣ ꯅꯪ ꯑꯩꯒꯤ ꯂꯩꯕ ꯌꯥꯏ꯫ ꯕꯥꯏꯕꯜꯅ ꯍꯥꯏꯔꯤ, ꯑꯍꯥꯟꯕ ꯖꯣꯟ 5ꯒꯤ 13ꯗ, "ꯏꯁꯣꯔꯒꯤ ꯃꯆꯥꯅꯤꯄꯥ ꯑꯗꯨꯒꯤ ꯃꯤꯡꯗ ꯊꯥꯖꯕ ꯅꯈꯣꯏꯗ ꯂꯣꯝꯕ ꯅꯥꯏꯗꯕ ꯍꯤꯡꯕ ꯂꯩ ꯍꯥꯏꯕ ꯅꯈꯣꯏꯅ ꯈꯪꯅꯅꯕ ꯑꯩꯅ ꯋꯥꯔꯝꯁꯤꯡ ꯑꯁꯦ ꯅꯈꯣꯏꯗ ꯏꯔꯦ" ꯍꯥꯏꯅ ꯍꯥꯏꯔꯤ꯫ ꯃꯁꯤꯒꯤ ꯋꯥꯐꯝ ꯑꯁꯦ ꯑꯩꯈꯣꯏ ꯈꯨꯗꯤꯡꯃꯛꯅ ꯈꯪꯐꯝ ꯊꯣꯛꯄꯅꯤ꯫ ꯇꯧꯕꯇꯕꯨ ꯑꯩꯈꯣꯏꯅ ꯀꯔꯤ ꯇꯧꯒꯗꯒꯦ ꯍꯥꯏꯅ ꯍꯥꯏꯔꯒꯗꯤ, ꯑꯍꯥꯟꯕꯗ ꯑꯩꯈꯣꯏ ꯄꯥꯞꯇꯒꯤ ꯄꯨꯛꯅꯤꯡ ꯍꯣꯡꯁꯤ꯫ ꯅꯣꯡꯃ ꯅꯣꯡꯃꯒꯤ ꯄꯨꯟꯁꯤ ꯃꯔꯦꯜ ꯑꯗꯨꯗ ꯑꯍꯣꯡꯕ ꯄꯨꯟꯁꯤ ꯑꯣꯏꯕ ꯇꯥꯏ, ꯑꯗꯨꯒ ꯈ꯭ꯔꯤꯁꯇꯅ ꯃꯁꯤꯒꯤ ꯑꯍꯣꯡꯕ ꯄꯨꯟꯁꯤ ꯑꯁꯦ ꯄꯤꯕꯤꯒꯅꯤ꯫ ꯃꯍꯥꯛꯅ ꯑꯩꯈꯣꯏꯒꯤ ꯅꯨꯡꯗ ꯂꯦꯡꯁꯤꯟꯕꯤꯔꯛꯀꯅꯤ꯫ ꯄꯨꯛꯅꯤꯡ ꯍꯣꯡꯕꯁꯤꯗ ꯃꯍꯥꯛꯅ ꯑꯩꯈꯣꯏꯕꯨ ꯃꯇꯦꯡ ꯄꯥꯡꯕꯤꯒꯅꯤ꯫ ꯑꯩ ꯏꯁꯥ ꯏꯇꯣꯝꯇꯅꯗꯤ ꯀꯔꯤꯁꯨ ꯇꯧꯕ ꯉꯝꯂꯣꯏ, ꯃꯔꯝꯗꯤ ꯑꯩꯈꯣꯏꯗꯤ ꯌꯥꯝꯅ ꯁꯣꯟꯕꯅꯤ꯫ ꯑꯗꯨꯅ, "ꯄ꯭ꯔꯚꯨ, ꯑꯩꯅ ꯑꯅꯧꯕ ꯄꯨꯟꯁꯤꯒꯤꯗꯃꯛ ꯊꯧꯔꯥꯡ ꯇꯧꯖꯔꯦ" ꯍꯥꯏꯅ ꯑꯗꯣꯝꯅ ꯊꯃꯣꯏ ꯁꯦꯡꯅ ꯍꯥꯏꯖꯔꯒꯗꯤ, ꯃꯍꯥꯛꯅ ꯃꯇꯦꯡ ꯄꯥꯡꯕꯤꯒꯅꯤ꯫ ꯃꯊꯪꯗ ꯊꯥꯖꯕꯒ ꯂꯣꯏꯅꯅ ꯑꯩꯈꯣꯏ ꯖꯤꯁꯨꯕꯨ ꯂꯧꯁꯤꯟꯁꯤ꯫ ꯃꯍꯥꯛꯅ ꯑꯩꯒꯤꯗꯃꯛ ꯁꯤꯕꯤꯕꯅꯤ, ꯑꯗꯨꯒ ꯑꯃꯨꯛ ꯍꯤꯡꯒꯠꯄꯤꯕꯅꯤ꯫ ꯑꯩꯈꯣꯏ ꯍꯧꯖꯤꯛ ꯄꯨꯝꯅꯃꯛꯇꯤ ꯃꯁꯤꯁꯤꯡ ꯑꯁꯦ ꯈꯪꯕ ꯉꯝꯂꯣꯏ, ꯑꯗꯨꯕꯨ ꯊꯥꯖꯕꯒ ꯂꯣꯏꯅꯅ ꯆꯪꯖꯗꯨꯅ ꯊꯋꯥꯏ ꯍꯛꯆꯥꯡ ꯃꯥꯒꯤ ꯈꯨꯠꯇ ꯁꯤꯟꯅꯁꯤ꯫ ꯃꯍꯥꯛ ꯈꯛꯇꯗ ꯑꯩꯈꯣꯏ ꯊꯥꯖꯁꯤ꯫ ꯑꯔꯣꯏꯕꯗꯗꯤ ꯃꯥꯒꯤ ꯃꯇꯨꯡ ꯏꯟꯁꯤ, ꯃꯥꯒꯤ ꯍꯥꯏꯕ ꯏꯟꯁꯤ, ꯃꯥꯒꯤ ꯊꯧꯒꯜ ꯇꯧꯁꯤ, ꯃꯥꯒꯤ ꯊꯧꯔꯝ ꯈꯨꯗꯤꯡꯗ ꯍꯔꯥꯎꯅ ꯄꯦꯟꯊꯣꯛꯄꯒ ꯂꯣꯏꯅꯅ ꯑꯩꯈꯣꯏ ꯁꯔꯨꯛ ꯌꯥꯁꯤ꯫ ꯑꯩꯈꯣꯏꯅ ꯇꯧꯕ ꯉꯝꯕ ꯑꯐꯕ ꯋꯥꯄꯥꯎ ꯁꯟꯗꯣꯛꯄꯒꯤ ꯊꯧꯒꯜꯁꯦ ꯍꯩꯖꯕ ꯉꯝꯖꯕꯒꯤ ꯆꯥꯡꯗ ꯇꯧꯅꯅꯕ ꯍꯣꯠꯅꯁꯤ꯫ ꯑꯐꯕ ꯊꯕꯛꯇ ꯃꯥꯒꯤ ꯃꯤꯡꯗ ꯃꯇꯦꯡ ꯄꯥꯡꯕꯤꯕ ꯗꯔꯀꯥꯔ ꯑꯣꯏꯕꯁꯤꯡꯗ ꯑꯩꯈꯣꯏ ꯃꯇꯦꯡ ꯇꯧꯁꯤ꯫ ꯅꯨꯡꯁꯤꯕꯤꯐꯝ ꯊꯣꯛꯄꯁꯤꯡꯗ ꯅꯨꯡꯁꯤꯕꯒꯤ ꯊꯕꯛ ꯑꯗꯣ ꯇꯧꯕꯤꯁꯤ꯫ ꯃꯗꯨꯗꯒꯤ ꯑꯩꯈꯣꯏꯁꯦ ꯃꯥꯒꯤ ꯁꯦꯕꯣꯛꯅꯤ ꯍꯥꯏꯅ ꯈꯪꯒꯅꯤ꯫ ꯑꯩꯈꯣꯏ ꯃꯁꯦꯟ ꯑꯃꯒ ꯑꯃꯒ ꯅꯨꯡꯁꯤꯅꯕ ꯇꯥꯏ꯫ ꯑꯁꯤꯒꯨꯝꯕꯁꯤꯡ ꯑꯁꯤ ꯇꯧꯕ ꯉꯝꯅꯕꯒꯤꯗꯃꯛ ꯑꯩꯈꯣꯏ ꯊꯧꯔꯥꯡ ꯇꯧꯔꯁꯤ꯫ ꯑꯩꯈꯣꯏ ꯄꯨꯝꯅꯃꯛ ꯁꯔꯒꯗ ꯆꯠꯀꯅꯤ ꯍꯥꯏꯕꯒꯤ ꯑꯆꯦꯠꯄ ꯊꯥꯖꯕ ꯂꯩꯕ, ꯑꯗꯨꯒ ꯑꯌꯣꯜ ꯑꯔꯥꯟ ꯄꯨꯝꯕ ꯀꯣꯛꯄꯤꯈ꯭ꯔꯦ ꯍꯥꯏꯕꯒꯤ ꯊꯥꯖꯕꯗꯣ ꯑꯩꯈꯣꯏ ꯂꯩꯅꯅꯕ ꯍꯣꯠꯅꯁꯤ꯫ ꯏꯁꯣꯔꯒ ꯎꯅꯅꯕꯒꯤꯗꯃꯛ ꯑꯩ ꯊꯧꯔꯥꯡ ꯇꯧꯖꯔꯦ ꯍꯥꯏꯅ ꯍꯥꯏꯕꯁꯤꯁꯨ ꯉꯝꯅꯅꯕ ꯑꯩꯈꯣꯏ ꯍꯣꯠꯅꯔꯁꯤ꯫ ꯇꯥꯃꯤꯟꯅꯈ꯭ꯔꯕ ꯋꯥꯍꯩ ꯑꯁꯦ ꯑꯩꯈꯣꯏ ꯃꯌꯥꯝꯒꯤ ꯃꯊꯛꯇ ꯏꯕꯨꯡꯉꯣꯅ ꯅꯧꯍꯧꯅꯅ ꯕꯣꯔ ꯄꯤꯅꯕꯤꯕ ꯑꯣꯏꯔꯁꯅꯨ꯫ ꯑꯥꯃꯦꯟ꯫